ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯒꯤ ꯁꯤꯇꯤꯖꯦꯟꯁꯤꯞꯀꯤ ꯕꯦꯁ ꯌꯔ ꯀꯔꯝꯕ ꯆꯍꯤꯅ ꯑꯣꯏꯒꯗꯒꯦ ꯍꯥꯏꯕꯒꯤ ꯃꯇꯥꯡꯗ ꯎꯡꯈꯠꯅꯕ ꯑꯃꯨꯛ ꯍꯧꯔꯛꯂꯦ꯫ ꯏꯪ 1971 ꯑꯣꯏꯒꯗ꯭ꯔꯥ ꯅꯠꯇ꯭ꯔꯒ ꯏꯪ 1951 ꯑꯣꯏꯒꯗ꯭ꯔꯥ ꯍꯥꯏꯕꯒꯤ ꯃꯇꯥꯡꯗ ꯋꯥꯍꯪ ꯑꯃ ꯆꯥꯎꯅ ꯂꯥꯛꯂꯤ꯫ ꯁꯨꯄ꯭ꯔꯤꯝ ꯀꯣꯔꯠꯀꯤ ꯖꯖ ꯃꯉꯥꯒꯤ ꯕꯦꯟꯆꯅ ꯃꯁꯤꯒꯤ ꯃꯇꯥꯡꯗ ꯍꯤꯌꯔꯤꯡ ꯆꯠꯊꯕꯁꯨ ꯍꯧꯈ꯭ꯔꯦ꯫ ꯑꯁꯥꯝ ꯁꯟꯃꯤꯂꯤꯠ ꯃꯍꯥꯁꯪꯘꯅ ꯍꯧꯈꯤꯕ ꯆꯍꯤ 10 ꯑꯁꯤꯗ ꯏꯪ 1971ꯅ ꯕꯦꯁ ꯌꯔ ꯑꯣꯏꯔꯤꯕ ꯑꯁꯤꯒꯤ ꯃꯥꯌꯣꯛꯇ ꯋꯥꯀꯠ ꯈꯣꯡꯖꯪ ꯆꯪꯁꯤꯟꯗꯨꯅ ꯂꯥꯛꯈꯤꯕꯅꯤ꯫ ꯑꯣꯜ ꯏꯟꯗꯤꯌꯥꯒꯤ ꯑꯣꯏꯅ ꯁꯤꯇꯤꯖꯦꯟꯁꯤꯞ ꯈꯟꯕꯒꯤ ꯕꯦꯁ ꯌꯔ ꯑꯁꯤ ꯏꯪ 1951 ꯑꯣꯏꯕ ꯃꯔꯝꯅ ꯆꯌꯦꯠꯅꯕ ꯑꯁꯤ ꯊꯣꯔꯛꯈꯤꯕꯅꯤ꯫ ꯑꯗꯨꯕꯨ ꯑꯁꯥꯝꯒꯤ NRCꯗꯤ ꯏꯪ 1971ꯅ ꯕꯦꯁ ꯌꯔ ꯑꯣꯏꯔꯤ꯫ ꯑꯗꯨꯕꯨ ꯁꯨꯄ꯭ꯔꯤꯝ ꯀꯣꯔꯠꯅ ꯆꯌꯦꯠꯅꯕ ꯑꯁꯤꯒꯤ ꯃꯇꯥꯡꯗ ꯍꯤꯌꯔꯤꯡ ꯆꯠꯊꯕ ꯉꯔꯥꯡꯗꯒꯤ ꯍꯧꯈꯤꯕꯒ ꯂꯣꯏꯅꯅ ꯃꯊꯪꯒꯤ ꯍꯤꯌꯔꯤꯡ ꯗꯤꯁꯦꯝꯕꯔ 13ꯗ ꯑꯃꯨꯛ ꯄꯥꯡꯊꯣꯛꯂꯒꯅꯤ꯫ ꯍꯧꯈꯤꯕ ꯑꯣꯛꯇꯣꯕꯔ 30 ꯃꯅꯤꯄꯨꯔꯤ ꯁꯣꯔꯠ ꯁ꯭ꯇꯣꯔꯤ ꯁꯣꯁꯥꯏꯇꯤ ꯏꯟꯗꯤꯌꯥꯒꯤ ꯊꯧꯁꯤꯜ ꯀꯥꯡꯂꯨꯞꯀꯤ ꯃꯤꯐꯝ ꯑꯃ ꯁꯣꯁꯥꯏꯇꯤꯒꯤ ꯄ꯭ꯔꯦꯁꯤꯗꯦꯟꯠ ꯂꯥꯏꯁ꯭ꯔꯝ ꯒꯨꯂꯥꯞꯅ ꯃꯤꯐꯝ ꯃꯄꯨ ꯑꯣꯏꯗꯨꯅ ꯈꯣꯔꯤꯔꯣꯟ ꯁꯪꯂꯦꯟ ꯂꯈꯤꯄꯨꯔꯗ ꯄꯥꯡꯊꯣꯛꯈ꯭ꯔꯦ꯫ ꯃꯤꯐꯝ ꯑꯁꯤꯗ ꯋꯥꯔꯦꯞ ꯑꯣꯏꯅ ꯂꯧꯗꯨꯅ ꯂꯥꯛꯂꯤꯕ ꯗꯤꯁꯦꯝꯕꯔ 25, 26 ꯑꯃꯗꯤ 27ꯇ ꯅꯨꯃꯤꯠ ꯍꯨꯝꯅꯤ ꯆꯨꯞꯅ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀ ꯈꯨꯠꯁꯝꯅꯗꯨꯅ ꯕꯪꯒ꯭ꯂꯥꯗꯦꯁꯀꯤ ꯁꯤꯂꯦꯠ ꯁꯍꯔ ꯑꯃꯗꯤ ꯚꯥꯅꯨꯒꯟꯖꯇ 29ꯁꯨꯕ ꯂꯩꯕꯥꯛꯀꯤ ꯃꯅꯤꯄꯨꯔꯤ ꯋꯥꯔꯤ ꯃꯆꯥ ꯄꯥꯕꯒꯤ ꯊꯧꯔꯝ ꯄꯥꯡꯊꯣꯛꯅꯕꯒꯤ ꯋꯥꯔꯦꯞ ꯂꯧꯈ꯭ꯔꯦ꯫ ꯃꯁꯤꯒꯤꯗꯃꯛ ꯂꯨꯞꯀꯤ ꯊꯧꯕꯨꯔꯦꯟ ꯊꯣꯛꯆꯣꯝ ꯁꯔꯠꯀꯨꯃꯥꯔꯕꯨ ꯀꯟꯚꯦꯅꯔ ꯑꯣꯏꯅ ꯈꯟꯈꯤ꯫ ꯊꯧꯔꯝ ꯑꯁꯤꯗ ꯁꯔꯨꯛ ꯌꯥꯔꯨꯅꯕ ꯑꯏꯕ ꯑꯏꯕꯤ 61ꯁꯨ ꯈꯟꯈꯤ꯫ ꯁꯤꯅꯥꯝ ꯇꯣꯅꯨꯕꯥꯕꯨ ꯅꯤꯡꯁꯤꯡ ꯃꯅꯥ ꯑꯍꯥꯟꯕ ꯑꯣꯏꯅ ꯄꯤꯅꯅꯕꯁꯨ ꯂꯦꯞꯅꯈꯤ꯫ ꯂꯨꯞꯀꯤ ꯋꯥꯔꯀꯤꯡ ꯄ꯭ꯔꯦꯁꯤꯗꯦꯟꯠ ꯀꯩꯁꯥꯝ ꯕꯤꯗ꯭ꯌꯥꯄꯇꯤ, ꯚꯥꯏꯁ ꯄ꯭ꯔꯦꯁꯤꯗꯦꯟꯠ ꯑꯅꯤ ꯃꯣꯏꯔꯦꯡꯖꯝ ꯁꯨꯕ꯭ꯔꯥꯝ ꯑꯃꯗꯤ ꯈꯥꯏꯗꯦꯝ ꯀꯥꯟꯇ, ꯑꯦꯗꯚꯥꯏꯖꯔ ꯏꯉꯨꯗꯝ ꯕꯤꯅꯣꯗꯅꯆꯤꯡꯕꯁꯨ ꯁꯔꯨꯛ ꯌꯥꯈꯤ꯫ ꯁꯤꯡꯉꯦꯔꯕꯣꯟ ꯍꯥꯏ ꯁ꯭ꯀꯨꯜꯗ ꯒ꯭ꯔꯦꯗ 4 ꯑꯣꯏꯅ ꯊꯧ ꯄꯨꯔꯝꯕ ꯃꯌꯥꯝꯅ ꯀꯨꯂꯨ ꯍꯥꯏꯅ ꯈꯪꯅꯕ ꯈꯦꯃꯥꯃꯌꯨꯝ ꯇꯣꯝꯕꯁꯤꯡꯒꯤ ꯊꯕꯛꯇꯒꯤ ꯄꯣꯊꯥꯕꯒꯤ ꯕꯤꯗꯥꯏ ꯄꯤꯕꯒꯤ ꯊꯧꯔꯝ ꯁꯤꯡꯉꯦꯔꯕꯣꯟꯗ ꯂꯩꯕ ꯃꯁꯥꯒꯤ ꯃꯌꯨꯝꯗ ꯄꯥꯡꯊꯣꯛꯈ꯭ꯔꯦ꯫ ꯃꯇꯝ ꯑꯃꯒꯤ ꯁꯤꯡꯉꯦꯔꯕꯣꯟ ME ꯁ꯭ꯀꯨꯜꯒꯤ ꯍꯥꯟꯅꯒꯤ ꯑꯣꯖꯥ ꯃꯀꯣꯛ ꯑꯅꯤ ꯌꯦꯡꯈꯣꯝ ꯕꯥꯕꯨ ꯑꯃꯗꯤ ꯍꯨꯏꯔꯦꯝ ꯙꯅꯟꯖꯣꯏꯅ ꯑꯊꯣꯏꯕ ꯃꯤꯊꯨꯡ ꯑꯣꯏꯅ ꯑꯃꯗꯤ ꯁ꯭ꯀꯨꯜ ꯑꯁꯤꯒꯤ ꯑꯣꯖꯥ ꯃꯀꯣꯛ ꯖꯃꯥꯂꯨꯗꯤꯟꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯁꯤꯗ ꯈꯦꯃꯥꯃꯌꯨꯝ ꯇꯣꯝꯕꯅ ꯁ꯭ꯀꯨꯜ ꯑꯁꯤꯗ ꯄꯥꯡꯊꯣꯛꯈꯤꯕ ꯊꯧꯔꯝꯁꯤꯡ ꯑꯃꯗꯤ ꯁ꯭ꯀꯨꯜꯒꯤ ꯊꯧꯗꯥꯡ ꯂꯧꯃꯤꯟꯅꯔꯛꯄꯗ ꯑꯋꯥ ꯅꯨꯡꯉꯥꯏꯒꯤ ꯋꯥꯔꯤ ꯃꯤꯌꯥꯝꯗ ꯇꯥꯍꯟꯈꯤ ꯑꯃꯗꯤ ꯃꯍꯩꯔꯣꯏꯁꯤꯡꯒꯤ ꯃꯥꯏꯀꯩꯗꯒꯤ ꯇꯣꯝꯕꯒꯤ ꯃꯐꯝꯗ ꯉꯝꯖꯕ ꯈꯨꯗꯣꯜꯄꯣꯠ ꯇꯝꯗꯨꯅ ꯊꯧꯔꯝ ꯂꯣꯏꯁꯤꯟꯈꯤ꯫ ꯍꯧꯈꯤꯕ ꯑꯣꯛꯇꯣꯕꯔ 28 ꯁꯥꯍꯤꯇ꯭ꯌ ꯄꯔꯤꯁꯠ ꯁꯪꯂꯦꯟ ꯍꯣꯖꯥꯏꯗ ꯁꯣꯁꯤꯌꯦꯜ ꯑꯦꯛꯇꯤꯚꯤꯁ ꯑꯃꯗꯤ ꯑꯏꯕ ꯂꯥꯏꯁ꯭ꯔꯝ ꯒꯨꯂꯥꯞꯅ ꯁꯤꯟ ꯂꯥꯡꯗꯨꯅ ꯅꯤꯉꯣꯜ ꯆꯥꯛꯀꯧꯕꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯂꯪꯀꯥ, ꯍꯣꯖꯥꯏ ꯑꯃꯗꯤ ꯖꯣꯒꯤꯖꯥꯟꯒꯤ ꯅꯤꯉꯣꯜ 42ꯅ ꯁꯔꯨꯛ ꯌꯥꯈꯤ꯫ ꯅꯤꯉꯣꯜꯁꯤꯡꯅ ꯏꯁꯩ ꯀꯌꯥꯁꯨ ꯈꯨꯗꯣꯜ ꯇꯝꯈꯤꯕꯒ ꯂꯣꯏꯅꯅ ꯅꯤꯉꯣꯜ ꯆꯥꯛꯀꯧꯕꯒ ꯃꯔꯤ ꯂꯩꯅꯅ ꯃꯁꯥ ꯃꯁꯥꯅ ꯏꯕ ꯁꯩꯔꯦꯡꯁꯤꯡꯁꯨ ꯄꯥꯊꯣꯛꯈꯤ꯫ Directorate of Information and Public Relations, DIPRꯒꯤ ꯆꯍꯤ 74ꯁꯨꯕ ꯃꯄꯣꯛ ꯀꯨꯝꯑꯣꯟ ꯊꯧꯔꯝ ꯏꯝꯐꯥꯜꯒꯤ ꯅꯤꯇꯥꯏꯄꯥꯠ ꯆꯨꯊꯦꯛꯇ ꯂꯩꯕ DIPR ꯍꯣꯜꯗ ꯄꯥꯡꯊꯣꯛꯈ꯭ꯔꯦ꯫ ꯆꯤꯐ ꯒꯦꯁ ꯑꯣꯏꯅ ꯁꯔꯨꯛ ꯌꯥꯈꯤꯕ DIPRꯒꯤ ꯃꯤꯅꯤꯁꯇꯔ ꯗꯣꯛꯇꯔ ꯁꯥꯄꯝ ꯔꯟꯖꯟꯅ ꯍꯧꯖꯤꯛꯁꯤ ꯁꯣꯁꯤꯌꯦꯜ ꯃꯤꯗꯤꯌꯥꯒꯤ ꯃꯇꯝ ꯍꯥꯏꯕꯗꯨ ꯑꯣꯏꯔꯦ, ꯃꯔꯝ ꯑꯗꯨꯅ ꯁꯣꯁꯤꯌꯦꯜ ꯃꯤꯗꯤꯌꯥꯒꯤ ꯄ꯭ꯂꯦꯠꯐꯣꯔꯝꯗ ꯊꯥꯒꯠꯂꯛꯄꯁꯤꯡ ꯑꯁꯤ ꯀꯨꯞꯅ ꯅꯩꯅꯕ ꯃꯊꯧ ꯇꯥꯏ꯫ ꯌꯨꯝꯐꯝ ꯌꯥꯎꯗꯕ ꯁꯣꯁꯤꯌꯦꯜ ꯃꯤꯗꯤꯌꯥꯒꯤ ꯄꯥꯎꯅ ꯄꯥꯝꯗꯕ ꯊꯧꯗꯣꯛꯁꯤꯡ ꯊꯣꯛꯍꯟꯅꯕꯒꯤ ꯃꯔꯝ ꯑꯣꯏꯔꯦꯁꯨ ꯍꯥꯏꯈꯤ꯫ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯅ ꯅꯦꯄ꯭ꯔꯥ ꯀꯝꯄꯦꯅꯤ ꯑꯃꯗꯤ ꯆꯔꯥꯡꯄꯥꯠ ꯑꯅꯤꯒꯤ ꯂꯣꯟꯅꯕ ꯂꯝꯂꯣꯡ ꯃꯔꯤ ꯐꯥꯡꯕꯗ ꯗ꯭ꯌꯨꯇꯤ ꯇꯧꯔꯤꯕ ꯀꯃꯥꯟꯗꯣ ꯄꯥꯔꯁꯅꯦꯜ ꯑꯃ ꯃꯁꯥꯅ ꯄꯥꯏꯔꯤꯕ AK-47 ꯔꯥꯏꯐꯜꯁꯅ ꯃꯇꯣꯝꯇ ꯀꯣꯛꯀꯤ ꯁꯔꯨꯛꯇ ꯀꯥꯞꯁꯤꯟꯖꯕꯗꯒꯤ ꯔꯥꯖ ꯃꯦꯗꯤꯁꯤꯇꯤꯗ ꯑꯔꯨꯕ ꯐꯤꯕꯝꯗ ꯂꯥꯏꯀꯟꯅꯕꯒꯤ ꯄꯥꯎ ꯂꯥꯛꯂꯤ꯫ ꯁꯦꯀ꯭ꯔꯦꯇꯔꯤ ꯔꯥꯀꯦꯁ ꯅꯥꯎꯔꯦꯝꯅ ꯂꯨꯆꯤꯡꯗꯨꯅ ꯆꯠꯈꯤꯕ ꯕꯪꯒ꯭ꯂꯥꯗꯦꯁ ꯙꯥꯀꯥꯗ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯍꯧꯈꯤꯕ ꯆꯩꯆꯠ 27ꯇ ꯃꯅꯤꯄꯨꯔꯤ ꯀꯜꯆꯔꯦꯜ ꯀꯝꯄ꯭ꯂꯦꯛꯁ ꯕꯪꯒ꯭ꯂꯥꯗꯦꯁ ꯑꯃꯗꯤ ꯃꯅꯤꯄꯨꯔꯤ ꯌꯨꯊꯁ ꯐꯣꯔꯝ ꯕꯪꯒ꯭ꯂꯥꯗꯦꯁꯀ ꯈꯨꯠꯁꯝꯅꯗꯨꯅ ꯅꯤꯉꯣꯜ ꯆꯥꯛꯀꯧꯕꯒꯤ ꯊꯧꯔꯝ ꯀꯜꯆꯔꯦꯜ ꯀꯝꯄ꯭ꯂꯦꯛꯁꯇ ꯄꯥꯡꯊꯣꯛꯈ꯭ꯔꯕꯒꯤ ꯃꯇꯨꯡ ꯐꯣꯔꯝꯒꯤ ꯊꯧꯃꯤꯁꯤꯡꯅ ꯏꯪ 1914ꯗ ꯍꯤꯖꯝ ꯏꯔꯥꯕꯣꯠꯅ ꯀ꯭ꯂꯥꯁ 7 ꯐꯥꯎꯕ ꯇꯝꯂꯝꯕ ꯙꯥꯀꯥꯒꯤ ꯄꯣꯒꯣꯁꯦ ꯁ꯭ꯀꯨꯜꯗ ꯆꯠꯇꯨꯅ ꯁ꯭ꯀꯨꯜ ꯑꯁꯤꯒꯤ ꯑꯣꯊꯣꯔꯤꯇꯤꯒ ꯎꯅꯗꯨꯅ ꯁ꯭ꯀꯨꯜ ꯑꯁꯤꯒꯤ ꯑꯦꯅꯨꯋꯦꯜ ꯔꯤꯄꯣꯔꯠ ꯐꯣꯡꯕ ꯃꯇꯝꯗ ꯂꯝꯌꯥꯟꯕ ꯍꯤꯖꯝ ꯏꯔꯥꯕꯣꯠꯀꯤ ꯄꯨꯟꯁꯤ ꯋꯥꯔꯤ ꯌꯥꯎꯍꯟꯕꯤꯅꯕ ꯑꯃꯗꯤ ꯃꯁꯛ ꯅꯥꯏꯔꯕ ꯁ꯭ꯀꯨꯜ ꯑꯁꯤꯒꯤ ꯑꯣꯜ ꯁ꯭ꯇꯨꯗꯦꯟꯠ ꯂꯤꯁꯇ ꯍꯥꯞꯄꯤꯅꯕ ꯍꯥꯏꯖꯈ꯭ꯔꯦ꯫ ꯂꯤꯕꯔꯦꯁꯟ ꯋꯥꯔ ꯃ꯭ꯌꯨꯖꯤꯌꯝ ꯙꯥꯀꯥꯒꯤ ꯃꯦꯅꯦꯖꯔ ꯆꯟꯗ꯭ꯔꯖꯤꯠ ꯁꯤꯡꯅ ꯂꯨꯆꯤꯡꯈꯤꯕ ꯎꯅꯕꯒꯤ ꯈꯣꯡꯆꯠ ꯑꯗꯨꯗ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀꯤ ꯑꯦꯁꯤꯁꯇꯦꯟꯠ ꯖꯦꯅꯔꯦꯜ ꯁꯦꯀ꯭ꯔꯦꯇꯔꯤ ꯈꯨꯟꯗ꯭ꯔꯥꯛꯄꯝ ꯁꯃꯔꯦꯟꯗ꯭ꯔꯁꯨ ꯌꯥꯎꯈꯤ꯫ ꯙꯥꯀꯥꯗ ꯃꯅꯤꯄꯨꯔꯤꯁꯤꯡꯅ ꯈꯨꯟꯗꯥꯔꯝꯕ ꯃꯅꯤꯄꯨꯔꯤ ꯄꯔꯥꯗ ꯉꯁꯤꯗꯤ ꯃꯩꯇꯩꯒꯤ ꯌꯨꯝ ꯑꯃꯠꯇ ꯂꯩꯍꯧꯗ꯭ꯔꯦ ꯍꯥꯏꯅ A.K. ꯒ꯭ꯌꯥꯅꯦꯁ꯭ꯋꯔꯤ, ꯑꯦꯁꯤꯁꯇꯦꯟꯠ ꯁꯦꯀ꯭ꯔꯦꯇꯔꯤ ꯐꯣꯔꯝꯅ ꯊꯥꯗꯣꯔꯛꯄ ꯆꯦꯔꯣꯜ ꯑꯃꯅ ꯃꯈꯥ ꯇꯥꯅ ꯐꯣꯡꯗꯣꯔꯛꯂꯤ꯫ ꯗꯤꯁꯇ꯭ꯔꯤꯛ ꯂꯦꯚꯦꯜ ꯀꯨꯠ ꯀꯃꯤꯇꯤ ꯐꯥꯏꯇꯣꯜ ꯇꯃꯦꯡꯂꯣꯡ ꯗꯤꯁꯇ꯭ꯔꯤꯛꯅ ꯁꯤꯟꯗꯨꯅ ꯇꯃꯦꯡꯂꯣꯡꯒꯤ ꯐꯥꯏꯇꯣꯜ ꯚꯤꯂꯦꯖꯇ Kut Autumn and Kut for Unity ꯏꯪ 2022 ꯄꯥꯡꯊꯣꯛꯈ꯭ꯔꯦ꯫ ꯊꯧꯔꯝ ꯑꯗꯨꯗ Water, Relief and Disaster Minister ꯑꯋꯥꯡꯕꯧ ꯅ꯭ꯌꯨꯃꯥꯏꯅ chief gas, L. ꯂꯤꯡꯅꯩꯀꯤꯝ ꯃꯥꯇꯦ, assistant labour ꯀꯃꯤꯁꯅꯔꯅ guest of honour ꯑꯃꯗꯤ ꯍꯥꯇꯤꯡ ꯗꯣꯡꯒꯤꯜ, ꯑꯦꯛꯁ ADC ꯆꯦꯌꯔꯃꯦꯟꯅ ꯊꯧꯔꯝ ꯃꯄꯨ ꯑꯣꯏꯅ ꯁꯔꯨꯛ ꯌꯥꯈꯤ꯫ K.A. ꯁꯔꯠ ꯀꯨꯃꯥꯔ ꯁꯤꯡ, ꯖꯦꯅꯔꯦꯜ ꯁꯦꯀ꯭ꯔꯦꯇꯔꯤ, BJP Manipur Pradesh, ꯂꯣꯏꯅꯅ ꯑꯇꯩ ꯃꯔꯨꯑꯣꯏꯕ ꯃꯤꯑꯣꯏ ꯀꯌꯥꯁꯨ ꯊꯧꯔꯝ ꯑꯁꯤꯗ ꯁꯔꯨꯛ ꯌꯥꯈꯤ꯫ ꯍꯧꯈꯤꯕ ꯅꯣꯡꯃꯥꯏꯖꯤꯡ ꯅꯨꯃꯤꯠ, ꯍꯥꯏꯕꯗꯤ ꯑꯣꯛꯇꯣꯕꯔ 30, ꯒꯨꯖꯔꯥꯠꯀꯤ ꯆꯍꯤ 140 ꯁꯨꯔꯕ ꯄꯨꯋꯥꯔꯤ ꯑꯣꯏꯔꯕ ꯃꯣꯔꯕꯤ ꯊꯣꯡ ꯇꯠꯂꯛꯇꯨꯅ ꯃꯤꯌꯥꯝ ꯃꯁꯨ ꯇꯨꯔꯦꯜꯗ ꯇꯥꯁꯤꯟꯗꯨꯅ ꯁꯤꯕꯒꯤ ꯃꯁꯤꯡ ꯄꯨꯟꯅ ꯍꯧꯖꯤꯛ ꯐꯥꯎꯕꯗ 135 ꯌꯧꯈ꯭ꯔꯦ꯫ ꯃꯤꯑꯣꯏ ꯃꯉꯥꯅ ꯁꯥꯕ ꯇꯤꯝ ꯑꯃꯅ ꯊꯧꯗꯣꯛ ꯑꯁꯤꯒꯤ ꯃꯇꯥꯡꯗ ꯊꯤ ꯍꯨꯝꯕ ꯆꯠꯊꯔꯒꯅꯤ꯫ ꯅꯥꯀꯜ ꯑꯃꯔꯣꯝꯗ, ꯊꯧꯗꯣꯛ ꯊꯣꯛꯄ ꯅꯨꯃꯤꯠꯇꯒꯤ ꯍꯧꯅ ꯒꯨꯖꯔꯥꯠꯇ ꯂꯩꯔꯛꯈꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯦꯔꯤꯌꯦꯜ ꯁꯔꯚꯦ ꯇꯧꯔꯕ ꯃꯇꯨꯡ ꯃꯁꯥꯃꯛ ꯍꯣꯁꯄꯤꯇꯥꯜꯗ ꯆꯠꯇꯨꯅ ꯁꯣꯛꯂꯕꯁꯤꯡꯒꯤ ꯐꯤꯕꯝ ꯌꯦꯡꯁꯤꯟꯕꯇ ꯅꯠꯇꯅ ꯊꯧꯗꯣꯛ ꯊꯣꯛꯐꯝꯗ ꯆꯠꯇꯨꯅ ꯔꯦꯁꯀ꯭ꯌꯨ ꯑꯣꯄꯔꯦꯁꯟꯒꯤ ꯄꯔꯁꯅꯦꯜꯁꯤꯡꯒꯁꯨ ꯍꯛꯊꯦꯡꯅꯅ ꯎꯅꯗꯨꯅ ꯋꯥꯔꯤ ꯁꯥꯅꯈꯤ꯫ ꯄꯟꯕ ꯌꯥꯏ, ꯊꯧꯗꯣꯛ ꯑꯁꯤꯗ MP ꯑꯃꯒꯤ ꯏꯃꯨꯡꯒꯤ ꯃꯤꯑꯣꯏ 12ꯁꯨ ꯁꯤꯈꯤꯕꯅꯤ꯫ ꯁꯤꯈꯤꯕ 135ꯁꯤꯒꯤ ꯃꯅꯨꯡꯗ ꯆꯍꯤ 2 ꯈꯛꯇ ꯁꯨꯔꯤꯕ ꯌꯥꯎꯅ ꯑꯉꯥꯡ ꯄꯨꯟꯅ 49 ꯌꯥꯎꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯈꯤꯗ꯭ꯔꯕꯁꯤꯡꯗ ꯖꯁꯇꯤꯁ ꯄꯤꯕꯤꯕꯒ ꯂꯣꯏꯅꯅ ꯊꯧꯗꯣꯛ ꯑꯁꯤꯒꯤ ꯃꯔꯥꯜ ꯂꯩꯕꯁꯤꯡꯗ ꯃꯇꯤꯛ ꯆꯥꯕ ꯆꯩꯔꯥꯛ ꯄꯤꯕ ꯃꯤꯌꯥꯝꯅ ꯉꯁꯤꯁꯨ ꯈꯧꯔꯥꯡꯅ ꯉꯥꯏꯔꯤ꯫ ꯇꯧꯕꯇꯕꯨ, ꯊꯧꯗꯣꯛ ꯑꯁꯤꯒꯤ ꯑꯣꯏꯅ ꯆꯤꯡꯅꯕꯒꯤ ꯈꯨꯗꯣꯝꯕꯤ ꯊꯤꯜꯂꯤꯕ ꯑꯁꯤ ꯑꯣꯔꯦꯕꯥ ꯑꯦꯟ ꯁꯟꯁ ꯀꯝꯄꯦꯅꯤꯒꯤ ꯃꯊꯛꯇꯅꯤ꯫ ꯄꯟꯕ ꯌꯥꯕ ꯑꯃꯒꯅ, ꯂꯥꯏꯕꯛ ꯊꯤꯕ ꯃꯣꯔꯕꯤ ꯊꯣꯡ ꯇꯠꯄꯒꯤ ꯊꯧꯗꯣꯛ ꯑꯁꯤꯒꯤ ꯃꯇꯥꯡꯗ ꯆꯥꯏꯅꯥꯅ ꯍꯟꯖꯤꯟ ꯍꯟꯖꯤꯟ ꯅꯨꯡꯉꯥꯏꯇꯕ ꯐꯣꯡꯗꯣꯔꯛꯂꯤ꯫ ꯗꯦꯜꯍꯤꯒꯤ ꯀꯦꯖ꯭ꯔꯤꯋꯥꯜ ꯂꯩꯉꯥꯛ ꯑꯆꯧꯕ ꯋꯥꯊꯣꯛ ꯑꯃ ꯃꯥꯌꯣꯛꯅꯔꯛꯂꯤ꯫ ꯀꯣꯟꯃꯦꯟ ꯁꯨꯀꯦꯁ ꯆꯟꯗ꯭ꯔꯁꯦꯈꯔꯅ ꯃꯇꯝ ꯑꯗꯨꯒꯤ ꯖꯦꯜ ꯃꯤꯅꯤꯁꯇꯔ ꯁꯇ꯭ꯌꯦꯟꯗꯔ ꯖꯦꯟꯗ ꯑꯆꯧꯕ ꯁꯦꯟꯐꯝ ꯑꯃ ꯄꯤꯈꯤ꯫ ꯖꯦꯜꯗ ꯃꯍꯥꯛꯄꯨ ꯎꯅꯕꯁꯨ ꯇꯣꯏꯅ ꯂꯥꯛꯏ꯫ ꯏꯪ 2015ꯗꯒꯤ ꯍꯧꯅ ꯖꯦꯟꯒ ꯃꯍꯥꯛꯀ ꯈꯪꯅꯗꯨꯅ ꯂꯥꯛꯈꯤ ꯍꯥꯏꯅ ꯀꯣꯟꯃꯦꯟ ꯑꯁꯤꯅ ꯂꯦꯐꯇꯤꯅꯦꯟꯠ ꯒꯚꯔꯅꯔꯗ ꯑꯏꯕ ꯆꯦꯔꯣꯜ ꯑꯃ ꯏꯔꯛꯈ꯭ꯔꯦ꯫ ꯍꯥꯏꯔꯤꯕ ꯆꯦꯔꯣꯜ ꯑꯁꯤ ꯒꯚꯔꯅꯔꯅ ꯗꯦꯜꯍꯤ ꯂꯩꯉꯥꯛꯇ ꯄꯤꯁꯟꯈ꯭ꯔꯦꯁꯨ ꯍꯥꯏꯔꯤ꯫ ꯀꯣꯟꯃꯦꯟ ꯁꯨꯀꯦꯁꯅ ꯃꯍꯥꯛꯀꯤ ꯁ꯭ꯇꯦꯠꯃꯦꯟꯠ ꯑꯁꯤ ꯀꯣꯔꯠꯇꯁꯨ ꯔꯦꯀꯣꯔꯗ ꯇꯧꯕ ꯌꯥꯒꯅꯤ ꯍꯥꯏꯔꯛꯂꯤ꯫ ꯃꯈꯥ ꯇꯥꯔꯗꯨꯅ ꯖꯦꯟꯅ ꯁꯨꯀꯦꯁꯇ ꯀꯤꯍꯜꯂꯛꯈꯤꯕꯇ ꯅꯠꯇꯅ ꯐꯨ ꯆꯩꯕꯒꯤ ꯊꯧꯑꯣꯡ ꯀꯌꯥꯁꯨ ꯆꯠꯊꯈꯤ ꯍꯥꯏꯅ ꯁꯨꯀꯦꯁꯀꯤ ꯂꯣꯌꯔꯅ ꯌꯥꯝꯅꯃꯛ ꯄꯣꯛꯈꯥꯏꯅꯤꯡꯉꯥꯏ ꯑꯣꯏꯕ ꯃꯔꯥꯜ ꯀꯌꯥ ꯃꯇꯝ ꯑꯗꯨꯒꯤ ꯖꯦꯜ ꯃꯤꯅꯤꯁꯇꯔ ꯑꯁꯤꯒꯤ ꯃꯊꯛꯇ ꯁꯤꯔꯛꯂꯤ꯫ ꯑꯁꯨꯝꯅ ꯀꯦꯖ꯭ꯔꯤꯋꯥꯜ ꯂꯩꯉꯥꯛꯀꯤ ꯃꯊꯛꯇ ꯃꯦꯒꯥ ꯖꯦꯜ ꯕ꯭ꯔꯥꯏꯕ ꯀꯦꯁ ꯑꯃ ꯊꯥꯡꯒꯠꯂꯛꯄ ꯑꯁꯤꯅ ꯀꯦꯖ꯭ꯔꯤꯋꯥꯜ ꯍꯟꯗꯛꯇꯤ ꯏꯔꯥꯏ ꯂꯥꯏꯅ ꯅꯥꯟꯊꯣꯛꯄ ꯉꯝꯃꯣꯏꯗꯧꯔꯤ꯫ ꯏꯖꯔꯥꯌꯦꯜ ꯁꯤꯟꯕ ꯊꯨꯡꯅ ꯃꯤꯈꯜ ꯄꯥꯡꯊꯣꯛꯂꯤ꯫ ꯀꯔꯤ ꯃꯔꯝꯒꯤꯗꯃꯛ ꯀꯣꯂꯤꯁꯟꯅ ꯏꯖꯔꯥꯌꯦꯜꯗ ꯄꯥꯟꯕ ꯉꯝꯗ꯭ꯔꯤꯕꯅꯣ ꯍꯥꯏꯕꯒꯤ ꯋꯥꯍꯪ ꯑꯃ ꯆꯥꯎꯅ ꯉꯁꯤꯗꯤ ꯂꯥꯛꯂꯤ꯫ ꯆꯍꯤ 4ꯒꯤ ꯃꯅꯨꯡꯗ ꯃꯉꯥꯔꯛ ꯁꯨꯕ ꯑꯣꯏꯅ ꯍꯟꯗꯛ ꯄꯥꯡꯊꯣꯛꯂꯤꯕ ꯃꯤꯈꯜ ꯑꯁꯤꯗ ꯍꯥꯟꯅꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨ ꯑꯃꯨꯛ ꯍꯟꯅ ꯍꯜꯂꯛꯄꯒꯤ ꯊꯥꯖꯕ ꯌꯥꯝꯅ ꯋꯥꯡꯅ ꯂꯩꯔꯤ꯫ ꯌꯥꯝꯅ ꯅꯛꯁꯤꯟꯅꯅ ꯂꯝꯕꯥ ꯇꯧꯅꯕ ꯑꯁꯤꯗ ꯍꯧꯖꯤꯛ ꯑꯣꯏꯔꯤꯕ ꯀꯤꯌꯔꯇꯦꯀꯔ ꯄ꯭ꯔꯥꯏꯝ ꯃꯤꯅꯤꯁꯇꯔ ꯌꯥꯌꯥꯔ ꯂꯥꯄꯤꯗ ꯃꯥꯏ ꯄꯥꯛꯄꯒꯤ ꯊꯣꯏꯅ ꯃꯃꯤ ꯎꯕ ꯐꯪꯗ꯭ꯔꯤ꯫ ꯄꯥꯔꯇꯤ ꯃꯆꯥ ꯃꯆꯥꯁꯤꯡꯅ ꯃꯤꯈꯜ ꯑꯁꯤꯗ ꯗꯤꯁꯥꯏꯗꯤꯡ ꯐꯦꯛꯇꯔ ꯑꯣꯏꯔꯕ ꯌꯥꯔꯤ, ꯑꯗꯨꯕꯨ ꯅꯦꯇꯟꯌꯥꯍꯨꯒꯤ ꯂꯤꯀꯨꯗ ꯄꯥꯔꯇꯤꯅ ꯁꯤꯠ ꯑꯌꯥꯝꯕꯗ ꯃꯥꯏ ꯄꯥꯛꯄꯒꯤ ꯃꯃꯤ ꯎꯕ ꯐꯪꯂꯤ꯫ ꯑꯃ ꯑꯃꯕꯨ ꯑꯣꯏꯖꯔꯕꯁꯨ ꯃꯤꯈꯜ ꯇꯣꯏꯅ, ꯍꯥꯏꯕꯗꯤ ꯆꯍꯤ 4ꯗ ꯃꯉꯥꯔꯛ ꯃꯤꯈꯜ ꯄꯥꯡꯊꯣꯛꯄ ꯍꯥꯏꯕꯁꯤ ꯑꯐꯕ ꯈꯨꯗꯝꯗꯤ ꯅꯠꯇꯦ꯫ ꯃꯔꯝꯗꯤ ꯃꯁꯤꯅ ꯂꯩꯕꯥꯛꯀꯤ ꯁꯦꯜ ꯊꯨꯝꯒꯤ ꯐꯤꯕꯝꯗ ꯀꯌꯥꯃꯨꯛ ꯌꯥꯝꯅ ꯁꯣꯛꯍꯜꯂꯝꯒꯗꯒꯦ ꯍꯥꯏꯕꯗꯨꯁꯨ ꯄꯨꯝꯅꯃꯛꯅ ꯈꯟꯅꯅꯤꯡꯉꯥꯏ ꯑꯣꯏꯔꯤꯕꯅꯤ꯫ ꯌꯨꯀ꯭ꯔꯦꯟꯗ ꯔꯁꯤꯌꯥꯒꯤ ꯃꯤꯁꯥꯏꯜ ꯑꯦꯇꯦꯛ ꯍꯟꯗꯛ ꯃꯔꯛ ꯀꯟꯈꯠꯂꯛꯂꯤ꯫ ꯀ꯭ꯔꯤꯃꯤꯌꯟ ꯊꯣꯡꯗ ꯌꯨꯀ꯭ꯔꯦꯟꯅ ꯂꯥꯟꯗꯥꯈꯤꯕ ꯑꯗꯨꯒꯤ ꯃꯇꯨꯡꯗꯒꯤ ꯃꯗꯨꯒꯤ ꯂꯃꯟ ꯈꯨꯝꯕ ꯑꯣꯏꯅ ꯄꯨꯇꯤꯟꯅ ꯃꯔꯨꯑꯣꯏꯅ ꯈꯔꯀꯤꯚꯀꯤ ꯃꯐꯝ ꯀꯌꯥꯗ ꯃꯤꯁꯥꯏꯜ ꯀꯥꯞꯁꯤꯜꯂꯛꯈꯤ꯫ ꯏꯟꯐ꯭ꯔꯥꯁ꯭ꯇ꯭ꯔꯛꯆꯔ ꯀꯌꯥꯗ ꯃꯤꯁꯥꯏꯜ ꯄꯣꯛꯈꯥꯏꯕꯗꯒꯤ ꯌꯨꯀ꯭ꯔꯦꯟꯗ ꯏꯁꯤꯡ, ꯃꯩꯒꯤ ꯑꯋꯥꯕ ꯀꯌꯥ ꯃꯥꯌꯣꯛꯅꯔꯛꯂꯤ꯫ ꯃꯤꯑꯣꯏ ꯀꯌꯥ ꯊꯛꯅꯕ ꯏꯁꯤꯡ ꯐꯪꯅꯅꯕꯒꯤꯗꯃꯛ ꯀ꯭ꯌꯨꯗ ꯁꯥꯡꯅ ꯁꯥꯡꯅ ꯂꯦꯞꯄ ꯇꯥꯔꯤ꯫ ꯉꯁꯤꯗꯤ ꯇꯣꯀꯤꯌꯣꯗ ꯁꯦꯝ ꯁꯦꯛꯁꯀꯤ ꯑꯣꯏꯕ ꯅꯨꯡꯉꯥꯏꯕ ꯄꯥꯎ ꯑꯃ ꯑꯣꯏꯅ, ꯍꯥꯏꯕꯗꯤ ꯁꯦꯝ ꯁꯦꯛꯁꯀꯤ ꯃꯇꯩ ꯃꯅꯥꯎꯁꯤꯡꯅ ꯂꯝꯕꯤꯗ ꯍꯔꯥꯎ ꯅꯨꯡꯉꯥꯏꯅ ꯏꯁꯩ ꯁꯛꯂꯗꯨꯅ ꯆꯠꯂꯤ꯫ ꯇꯣꯀꯤꯌꯣꯅ ꯁꯦꯛꯁ ꯃꯥꯟꯅꯕ ꯃꯁꯦꯟ ꯂꯨꯍꯣꯡꯕ ꯀꯄꯜꯁꯤꯡꯗ ꯄꯥꯔꯠꯅꯔꯁꯤꯞ ꯁꯔꯇꯤꯐꯤꯀꯦꯠ ꯄꯤꯗꯨꯅ ꯁꯛ ꯈꯪꯕ ꯉꯔꯥꯡꯗꯒꯤ ꯍꯧꯈ꯭ꯔꯦ꯫ ꯃꯁꯤ LGBTQ ꯄꯥꯔꯠꯅꯔꯁꯤꯡꯕꯨ ꯂꯨꯍꯣꯡꯂꯕ ꯃꯇꯩ ꯃꯅꯥꯎ ꯑꯣꯏꯅ ꯂꯧꯅ ꯂꯩꯅꯕꯒꯤ ꯁꯔꯇꯤꯐꯤꯀꯦꯠꯅꯤ꯫ ꯖꯄꯥꯟꯒꯤ ꯀꯣꯔꯠꯅ ꯁꯦꯝ ꯁꯦꯛꯁ ꯂꯨꯍꯣꯡꯕ ꯕꯦꯟ ꯇꯧꯕꯁꯤ ꯁꯪꯕꯤꯙꯥꯟꯒꯤ ꯃꯥꯌꯣꯛꯇꯅꯤ ꯂꯥꯎꯊꯣꯔꯛꯈ꯭ꯔꯦ꯫ ꯔꯤꯁꯤ ꯁꯨꯅꯥꯛ ꯃꯃꯩꯊꯪꯗꯗꯤ COP27 climate ꯇꯣꯛꯀꯤ ꯃꯇꯥꯡꯗ ꯌꯨ ꯇꯔꯟ ꯂꯧꯔꯒꯅꯤ꯫ ꯃꯔꯝꯗꯤ ꯀꯤꯡ ꯆꯥꯔꯜꯁꯅ ꯄ꯭ꯔꯥꯏꯝ ꯃꯤꯅꯤꯁꯇꯔ ꯔꯤꯁꯤ ꯁꯨꯅꯥꯛꯄꯨ ꯏꯖꯤꯞꯇ ꯄꯥꯡꯊꯣꯛꯀꯗꯧꯔꯤꯕ COP27ꯒꯤ ꯁꯃꯤꯠꯇ ꯁꯔꯨꯛ ꯌꯥꯗꯅꯕꯒꯤ ꯄꯥꯎꯇꯥꯛ ꯄꯤꯔꯛꯄꯗꯒꯤ ꯄ꯭ꯔꯥꯏꯝ ꯃꯤꯅꯤꯁꯇꯔ ꯔꯤꯁꯤ ꯁꯨꯅꯥꯛ ꯆꯠꯇꯕ ꯌꯥꯅ ꯂꯩꯔꯛꯂꯤ꯫ ꯅꯥꯀꯜ ꯑꯃꯔꯣꯝꯗ ꯀ꯭ꯂꯥꯏꯃꯦꯠ ꯑꯦꯛꯇꯤꯚꯤꯁ꯭ꯠꯁꯤꯡꯅ COP27 climate ꯇꯣꯛ ꯑꯁꯤꯒꯤ ꯃꯥꯡꯑꯣꯏꯅꯅ ꯑꯦꯛꯁꯟ ꯂꯧꯈꯠꯅꯕ ꯍꯥꯏꯔꯛꯈꯤꯕꯒ ꯂꯣꯏꯅꯅ ꯑꯦꯛꯇꯤꯚꯤꯁ꯭ꯠꯁꯤꯡꯅ ꯏꯖꯤꯞꯇ ꯐ꯭ꯂꯥꯏꯠꯇ ꯆꯠꯄꯒꯤ ꯃꯍꯨꯠꯇ ꯏꯔꯣꯏꯗꯨꯅ, ꯈꯣꯡꯅ, ꯁꯥꯏꯀꯜꯅ, ꯇ꯭ꯔꯦꯟꯅ ꯑꯃꯗꯤ ꯕꯁꯅ ꯏꯖꯤꯞ ꯌꯧꯅꯅꯕ ꯈꯣꯡꯁꯥꯟꯕ ꯍꯧꯅꯈ꯭ꯔꯦ꯫ US ꯃꯤꯗꯇꯔꯝꯒꯤ ꯃꯤꯈꯜ ꯂꯥꯛꯂꯤꯕ ꯅꯣꯕꯦꯝꯕꯔ 8ꯗꯒꯤ ꯍꯧꯔꯒꯅꯤ꯫ ꯃꯤꯈꯜꯒꯤ ꯃꯥꯡꯑꯣꯏꯅꯅ ꯔꯤꯄꯕ꯭ꯂꯤꯀꯥꯟꯁꯤꯡꯅ ꯈꯣꯡꯖꯦꯜ ꯍꯦꯟꯅ ꯀꯟꯈꯠꯂꯛꯂꯤ꯫ ꯄ꯭ꯔꯦꯁꯤꯗꯦꯟꯠ ꯖꯣ ꯕꯥꯏꯗꯦꯟꯒꯤ ꯑꯦꯄ꯭ꯔꯨꯚꯦꯜ ꯔꯦꯇꯤꯡꯁ ꯍꯟꯊꯔꯛꯂꯤ꯫ ꯖꯣ ꯕꯥꯏꯗꯦꯟꯒꯤ ꯗꯦꯃꯣꯀ꯭ꯔꯦꯇꯤꯛ ꯄꯥꯔꯇꯤ ꯑꯃꯗꯤ ꯔꯤꯄꯕ꯭ꯂꯤꯀꯥꯟꯒꯤ ꯃꯔꯛꯇ ꯁꯤꯅꯦꯠ ꯃꯈꯨꯠꯇ ꯊꯝꯅꯅꯕꯒꯤ ꯂꯥꯟꯖꯪꯅꯤ꯫ US house ꯁꯤꯠ ꯄꯨꯝꯕ ꯑꯃꯗꯤ ꯁꯤꯅꯦꯠ ꯁꯤꯠ 34ꯒꯤ ꯃꯔꯥꯏꯕꯛ ꯅꯣꯕꯦꯝꯕꯔꯒꯤ ꯃꯤꯈꯜ ꯑꯁꯤꯅ ꯂꯦꯞꯀꯅꯤ ꯑꯃꯗꯤ ꯃꯁꯤꯒꯤ ꯔꯤꯖꯜꯠ ꯑꯁꯤꯅ ꯄ꯭ꯔꯦꯁꯤꯗꯦꯟꯠ ꯖꯣ ꯕꯥꯏꯗꯦꯟꯒꯤ ꯇꯔꯝ ꯑꯁꯤꯒꯤ ꯂꯦꯝꯍꯧꯔꯤꯕ ꯃꯇꯝ ꯑꯁꯤꯒꯤ ꯑꯣꯏꯅ ꯀꯔꯝꯕ ꯑꯥꯏꯟ ꯄꯥꯁ ꯇꯧꯒꯅꯤ ꯍꯥꯏꯕꯗꯨꯁꯨ ꯂꯦꯞꯀꯗꯧꯔꯤꯕꯅꯤ꯫ ꯍꯥꯏꯔꯤꯕ ꯃꯤꯈꯜꯁꯤꯡ ꯑꯁꯤꯅ ꯏꯪ 2024ꯗ ꯄꯥꯡꯊꯣꯛꯀꯗꯧꯔꯤꯕ ꯃꯊꯪꯒꯤ ꯄ꯭ꯔꯦꯁꯤꯗꯦꯟꯁꯤꯌꯦꯜ ꯃꯤꯈꯜ ꯐꯥꯎꯕ ꯀꯣꯡꯒ꯭ꯔꯦꯁ, ꯒꯚꯔꯅꯔ ꯑꯃꯗꯤ ꯑꯇꯩ ꯑꯣꯐꯤꯁꯁꯤꯡꯒꯤ ꯁꯛꯇꯝ ꯂꯦꯞꯀꯗꯧꯔꯤꯕꯅꯤ꯫ ꯄ꯭ꯔꯦꯁꯤꯗꯦꯟꯠ ꯖꯣ ꯕꯥꯏꯗꯦꯟ ꯃꯊꯪꯒꯤ ꯃꯤꯈꯜ ꯑꯁꯤꯗꯁꯨ ꯄ꯭ꯔꯦꯁꯤꯗꯦꯟꯠ ꯃꯤꯔꯦꯞ ꯑꯣꯏꯗꯨꯅ ꯑꯅꯤꯁꯨꯕ ꯏꯅꯤꯡꯁꯀꯤ ꯑꯣꯏꯅ ꯁꯦꯝ ꯁꯥꯕ ꯍꯧꯈ꯭ꯔꯦ꯫ ꯑꯔꯣꯏꯕꯗ ꯇꯦꯟꯇꯛꯄ ꯃꯔꯨꯑꯣꯏꯕ ꯄꯥꯎ ꯈꯔ꯫ ꯒꯨꯋꯥꯍꯥꯇꯤꯗ ꯑꯅꯧꯕ ꯌꯨ ꯗꯨꯀꯥꯟ 10ꯒꯤ ꯂꯥꯏꯁꯦꯟꯁ ꯑꯗꯨꯒ ꯀꯥꯝꯔꯨꯞ ꯗꯤꯁꯇ꯭ꯔꯤꯛꯇꯅ ꯑꯅꯧꯕ ꯋꯥꯏꯟ ꯁꯣꯞ ꯂꯥꯏꯁꯦꯟꯁ 39 ꯅꯧꯅ ꯄꯤꯈ꯭ꯔꯦ꯫ ꯀꯥꯖꯤꯔꯪꯒ ꯅꯦꯁꯅꯦꯜ ꯄꯥꯔꯛꯀꯤ ꯋꯦꯁꯇꯔꯟ ꯕꯥꯒꯣꯔꯤ, ꯀꯥꯖꯤꯔꯪꯒ ꯑꯃꯗꯤ ꯀꯣꯍꯔꯥ ꯔꯦꯟꯖꯁꯤꯡꯗ ꯇꯨꯔꯤꯁꯁꯤꯡꯒꯤ ꯑꯣꯏꯅ ꯏꯂꯤꯐꯦꯟꯠ ꯁꯐꯥꯔꯤ ꯅꯣꯕꯦꯝꯕꯔ 2ꯗꯒꯤ ꯍꯧꯔꯒꯅꯤ꯫ ꯚꯥꯔꯠ ꯖꯣꯔꯣ ꯌꯥꯇ꯭ꯔꯥ ꯑꯁꯥꯝꯗꯁꯨ ꯉꯔꯥꯡꯗꯒꯤ ꯍꯧꯈ꯭ꯔꯦ꯫ ꯑꯁꯥꯝ ꯀꯣꯡꯒ꯭ꯔꯦꯁꯅ ꯂꯩꯕꯥꯛꯄꯣꯛꯄ ꯅꯨꯃꯤꯠꯇꯒꯤ ꯒꯣꯂꯣꯛꯒꯟꯖꯇꯒꯤ ꯌꯥꯇ꯭ꯔꯥ ꯑꯁꯤ ꯍꯧꯈꯤ꯫ ꯅꯨꯃꯤꯠ 70ꯅꯤꯒꯤ ꯃꯅꯨꯡꯗ ꯀꯤꯂꯣꯃꯤꯇꯔ 835 ꯆꯠꯀꯗꯧꯔꯤꯕꯅꯤ꯫ BCCIꯅ ꯖꯣꯏꯟꯠ ꯁꯦꯀ꯭ꯔꯦꯇꯔꯤ ꯑꯁꯥꯝꯗꯒꯤ ꯗꯦꯕꯖꯤꯠ ꯁꯥꯏꯀꯤꯌꯥꯕꯨ ꯕꯤꯍꯥꯔ ꯀ꯭ꯔꯤꯀꯦꯠ ꯑꯦꯁꯣꯁꯤꯌꯦꯁꯟꯒꯤ ꯑꯣꯕꯖꯔꯚꯔ ꯑꯣꯏꯅ ꯈꯟꯈ꯭ꯔꯦ꯫ ꯒꯨꯋꯥꯍꯥꯇꯤꯒꯤ ꯁꯤꯇꯤ ꯕꯁꯁꯤꯡꯗ ꯏ-ꯇꯤꯀꯦꯇꯤꯡ ꯁꯔꯚꯤꯁ ꯅꯣꯕꯦꯝꯕꯔ 1ꯗꯒꯤ ꯍꯧꯈ꯭ꯔꯦ꯫ ꯒꯨꯋꯥꯍꯥꯇꯤꯒꯤ ꯑꯗꯥꯕꯥꯔꯤꯗ ꯆꯍꯤ 14 ꯈꯛꯇ ꯁꯨꯕ ꯅꯨꯄꯥꯃꯆꯥ ꯑꯃ ꯐꯨꯠ ꯕ꯭ꯔꯤꯖꯀꯤ ꯂꯤꯐ ꯃꯅꯨꯡꯗ ꯄꯨꯡꯈꯥꯏ ꯑꯃ ꯍꯦꯟꯅ ꯊꯣꯛꯄ ꯉꯝꯗꯅ ꯆꯞꯇꯨꯅ ꯂꯩꯔꯨꯔꯦ꯫ ꯑꯣꯊꯣꯔꯤꯇꯤꯅ ꯑꯉꯥꯡ ꯑꯁꯤ ꯀꯟꯅꯅꯕ ꯂꯤꯐꯀꯤ ꯊꯣꯡ ꯊꯨꯒꯥꯏꯕ ꯇꯥꯈꯤ꯫ ꯃꯊꯪ ꯑꯁꯥꯝꯒꯤ ꯗꯤꯕ꯭ꯔꯨ ꯁꯥꯏꯈ꯭ꯋꯥ ꯅꯦꯁꯅꯦꯜ ꯄꯥꯔꯛꯇ ꯑꯍꯥꯟꯕ ꯑꯣꯏꯅ ꯒꯨꯝꯚꯤꯔꯅ ꯅꯨꯡꯁꯥ ꯌꯥꯏꯗꯨꯅ ꯂꯩꯕꯒꯤ ꯑꯉꯛꯄ ꯊꯧꯗꯣꯛ ꯑꯃ ꯊꯣꯛꯈ꯭ꯔꯦ꯫ ꯀꯣꯀ꯭ꯔꯥꯖꯥꯔꯗ ꯂꯩꯕ ꯔꯥꯏꯃꯅ ꯅꯦꯁꯅꯦꯜ ꯄꯥꯔꯛꯇ ꯔꯦꯀꯣꯔꯗ ꯑꯣꯏꯅ ꯀꯨꯔꯥꯛꯀꯤ ꯇꯣꯉꯥꯟ ꯇꯣꯉꯥꯟꯕ ꯃꯈꯜ 190 ꯐꯪꯂꯤ꯫ ꯀꯔꯤꯒꯨꯝꯕ ꯍꯤꯡꯁꯥꯒꯤ ꯊꯧꯗꯣꯛ ꯊꯣꯛꯄ ꯍꯟꯊꯔꯛꯂꯕꯗꯤ ꯑꯋꯥꯡ ꯅꯣꯡꯄꯣꯛꯀꯤ ꯑꯇꯩ ꯃꯐꯝꯁꯤꯡꯗꯒꯤꯁꯨ ꯑꯥꯐꯁꯄꯥ ꯂꯧꯊꯣꯛꯂꯒꯅꯤ ꯍꯥꯏꯅ Eastern Army Chief Lieutenant General R.P. ꯀꯣꯂꯤꯇꯥꯅ ꯍꯥꯏꯈ꯭ꯔꯦ꯫ ꯑꯁꯥꯝꯒꯤ ꯁꯁꯄꯦꯟ ꯇꯧꯈ꯭ꯔꯕ ꯄꯨꯂꯤꯁ ꯑꯣꯐꯤꯁꯔ ꯎꯠꯄꯜ ꯕꯣꯔꯥ ꯙꯦꯀꯤꯌꯥꯖꯨꯂꯤꯗ ꯂꯩꯕ ꯌꯨꯝꯗ ꯊꯕꯛ ꯇꯧꯕꯤ ꯆꯍꯤ 13ꯒꯤ ꯃꯥꯏꯅꯔ ꯅꯨꯄꯤꯃꯆꯥ ꯑꯃ ꯁꯤꯕꯒꯤ ꯀꯦꯁꯇ CIDꯒꯤ ꯇꯤꯝ ꯑꯃꯅ ꯐꯥꯖꯤꯟꯈ꯭ꯔꯦ꯫ ꯑꯍꯣꯝ ꯀꯝꯃꯨꯅꯤꯇꯤꯒꯤ ꯃꯐꯝꯗ ꯁꯪꯀꯔ ꯁꯪꯘꯅ ꯉꯥꯛꯄꯤꯅꯕ ꯍꯥꯏꯖꯔꯛꯂꯤ꯫ ꯑꯍꯣꯝꯒꯤ ꯊꯧꯔꯝ ꯑꯃꯗ ꯆꯠꯂꯨꯕ ꯏꯃꯨꯡ ꯑꯃ ꯁꯪꯘꯅ ꯏꯟꯊꯣꯛꯄꯒꯤ ꯋꯥꯍꯧꯗꯒꯤ ꯑꯍꯣꯝ ꯀꯝꯃꯨꯅꯤꯇꯤꯅ, ꯃꯔꯨꯑꯣꯏꯅ ꯑꯍꯣꯝ ꯁ꯭ꯇꯨꯗꯦꯟꯠꯁ ꯌꯨꯅꯤꯌꯟꯅ ꯑꯀꯟꯕ ꯑꯦꯛꯁꯟ ꯂꯧꯈꯠꯀꯅꯤ ꯍꯥꯏꯔꯛꯄꯗꯒꯤ ꯁꯪꯘꯅ ꯂꯥꯜꯂꯦ ꯍꯥꯏꯖꯔꯛꯈꯤꯕꯅꯤ꯫ ꯑꯁꯥꯝ ꯑꯃꯗꯤ ꯑꯔꯨꯅꯥꯆꯜꯒꯤ ꯃꯔꯛꯇ ꯉꯝꯈꯩꯒꯤ ꯆꯌꯦꯠꯅꯕ ꯐꯥꯏꯅꯦꯂꯥꯏꯖ ꯇꯧꯕꯒꯤ ꯐꯤꯕꯝꯗ ꯂꯥꯛꯈ꯭ꯔꯦ꯫ ꯑꯁꯥꯝꯗꯒꯤ ꯑꯇꯨꯜ ꯕꯣꯔꯥꯅ ꯂꯨꯆꯤꯡꯕ ꯃꯦꯝꯕꯔ 25ꯒꯤ ꯇꯤꯝ ꯑꯃꯅ ꯅꯣꯡꯃ ꯆꯨꯞꯅ ꯑꯔꯨꯅꯥꯆꯜ ꯄ꯭ꯔꯗꯦꯁꯀꯤ CM Pema ꯈꯥꯟꯗꯨꯒ ꯐꯝꯃꯤꯟꯅꯗꯨꯅ ꯋꯥꯔꯤ ꯁꯥꯟꯅꯈ꯭ꯔꯦ꯫ ꯉꯝꯈꯩ ꯆꯌꯦꯠꯅꯕꯒꯤ ꯃꯇꯥꯡꯗ ꯑꯁꯥꯝ ꯑꯃꯗꯤ ꯃꯤꯖꯣꯔꯥꯝꯒꯤ ꯃꯔꯛꯇ ꯂꯩꯔꯤꯕ ꯉꯝꯈꯩꯒꯤ ꯆꯌꯦꯠꯅꯕ ꯂꯣꯏꯁꯤꯟꯅꯕꯒꯤꯗꯃꯛ ꯂꯥꯛꯂꯤꯕ ꯅꯣꯕꯦꯝꯕꯔ 4 ꯁ꯭ꯇꯦꯠ ꯑꯅꯤ ꯑꯁꯤꯒꯤ ꯃꯤꯍꯨꯠꯁꯤꯡ ꯒꯨꯋꯥꯍꯥꯇꯤꯗ ꯐꯝꯃꯤꯟꯅꯒꯗꯧꯔꯤ꯫ ꯔꯤꯂꯥꯌꯟꯁ ꯐꯥꯎꯟꯗꯦꯁꯟꯅ MFAꯒ ꯈꯨꯠꯁꯝꯅꯗꯨꯅ ꯃꯤꯖꯣꯔꯥꯝꯗ ꯒ꯭ꯔꯥꯁꯔꯨꯠ ꯐꯨꯠꯕꯣꯜ ꯄ꯭ꯔꯣꯃꯣꯠ ꯇꯧꯅꯅꯕꯒꯤ ꯀꯟꯅ ꯍꯣꯠꯅꯔꯛꯂꯤ꯫ RFYC children league ꯃꯤꯖꯣꯔꯥꯝꯒꯤ ꯃꯐꯝ ꯃꯔꯤꯗ ꯄꯥꯡꯊꯣꯛꯂꯒꯅꯤ꯫ ꯄ꯭ꯔꯦꯁꯤꯗꯦꯟꯠ ꯗ꯭ꯔꯧꯄꯗꯤ ꯃꯨꯔꯃꯨ ꯂꯥꯛꯂꯤꯕ ꯅꯣꯕꯦꯝꯕꯔ 4 ꯁꯤꯛꯀꯤꯝꯗ ꯆꯠꯀꯗꯧꯔꯤ꯫ ꯅꯣꯕꯦꯝꯕꯔ 2ꯗꯒꯤ 3 ꯐꯥꯎꯕꯅ ꯅꯥꯒꯥꯂꯦꯟꯗ ꯂꯩꯒꯗꯧꯔꯤ꯫ ꯇꯤꯄ꯭ꯔꯥ ꯃꯣꯊꯥ ꯆꯤꯐꯅ MBB ꯑꯦꯌꯔꯄꯣꯔꯠꯇ ꯀꯣꯛꯕꯣꯔꯣꯛ ꯂꯣꯟꯗ ꯑꯦꯅꯥꯎꯟꯁꯃꯦꯟꯠ ꯇꯧꯕꯤꯅꯕ ꯁꯦꯟꯇꯔꯗ ꯍꯥꯏꯖꯈ꯭ꯔꯦ꯫ ꯖꯤꯔꯤ ꯑꯄꯨꯟꯕ ꯈꯨꯟꯅꯥꯏ ꯆꯥꯎꯈꯠꯂꯨꯞ ꯑꯃꯗꯤ ꯂꯝꯇꯥꯏ ꯈꯨꯅꯧ ꯌꯨꯊ ꯀ꯭ꯂꯕ ꯕꯣꯔꯣꯕꯦꯈ꯭ꯔꯥ ꯁꯕ ꯗꯤꯕꯤꯖꯟ ꯖꯤꯔꯤꯕꯥꯝ ꯑꯅꯤꯅ ꯈꯨꯠꯁꯝꯅꯔꯒ ꯅꯤꯉꯣꯜ ꯆꯥꯛꯀꯧꯕ ꯂꯝꯇꯥꯏ ꯈꯨꯅꯧ ꯀꯝꯃꯨꯅꯤꯇꯤ ꯍꯣꯜꯗ ꯄꯥꯡꯊꯣꯛꯈ꯭ꯔꯦ꯫ ꯁꯨꯄ꯭ꯔꯤꯝ ꯀꯣꯔꯠꯅ ꯁ꯭ꯇꯦꯠꯁꯤꯡꯗꯒꯤ ꯃꯗ꯭ꯔꯥꯁꯥ ꯃꯨꯊꯠꯄꯒꯤ ꯃꯔꯝ ꯄꯤꯈꯠꯂꯛꯅꯕ ꯍꯥꯏꯔꯛꯂꯤ꯫ ꯃꯍꯥꯔꯥꯁꯇ꯭ꯔꯒꯤ ꯅꯕꯤ ꯃꯨꯝꯕꯥꯏꯗ ꯐꯨꯠꯕꯣꯜ ꯐꯣꯔ ꯁ꯭ꯀꯨꯜ ꯊꯧꯔꯝ ꯄꯥꯡꯊꯣꯛꯅꯕꯒꯤꯗꯃꯛ ꯐꯤꯐꯥ, ꯃꯤꯅꯤꯁꯇ꯭ꯔꯤ ꯑꯣꯐ ꯑꯦꯖꯨꯀꯦꯁꯟ ꯑꯃꯗꯤ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯔꯛꯇ MOU ꯑꯃ ꯅꯣꯡꯃꯥꯏꯖꯤꯡ ꯅꯨꯃꯤꯠ ꯈꯨꯌꯦꯛ ꯊꯥꯅꯈ꯭ꯔꯦ꯫ ꯒꯨꯖꯔꯥꯠꯇ ꯑꯦꯁꯦꯝꯕ꯭ꯂꯤ ꯃꯤꯈꯜꯒꯤ ꯃꯥꯡꯑꯣꯏꯅꯅ ꯀꯦꯟꯗ꯭ꯔ ꯂꯩꯉꯥꯛꯅ ꯃꯦꯖꯤꯀꯦꯜ ꯗꯤꯀ꯭ꯂꯦꯔꯦꯁꯟ ꯑꯃ ꯂꯥꯎꯊꯣꯛꯂꯗꯨꯅ, ꯍꯥꯏꯕꯗꯤ ꯆꯍꯤ 5 ꯏꯟꯗꯤꯌꯥꯗ ꯂꯩꯔꯤꯕ ꯃꯥꯏꯅꯣꯔꯤꯇꯤꯁꯤꯡꯗ ꯁꯤꯇꯤꯖꯟꯁꯤꯞ ꯄꯤꯒꯅꯤ ꯂꯥꯎꯊꯣꯔꯛꯈ꯭ꯔꯦ꯫ ꯕꯤꯂꯤꯌꯅꯤꯌꯔ ꯏꯂꯣꯟ ꯃꯥꯁꯛꯅ ꯃꯍꯥꯛꯅ ꯍꯟꯗꯛꯇ ꯗꯣꯂꯔ ꯕꯤꯂꯤꯌꯟ 44ꯗ ꯂꯩꯈ꯭ꯔꯕ ꯇ꯭ꯋꯤꯇꯔꯒꯤ CEO ꯃꯍꯥꯛ ꯃꯁꯥꯃꯛꯅ ꯑꯣꯏꯔꯒꯅꯤ ꯍꯥꯏꯈ꯭ꯔꯦ꯫ ꯄꯟꯕ ꯌꯥꯏ, ꯁꯣꯁꯤꯌꯦꯜ ꯃꯤꯗꯤꯌꯥ ꯄ꯭ꯂꯦꯠꯐꯣꯔꯝ ꯑꯁꯤꯒꯤ ꯃꯄꯨ ꯑꯣꯏꯕ ꯑꯍꯥꯟꯕ ꯑꯐ꯭ꯔꯤꯀꯟ ꯑꯃꯦꯔꯤꯀꯟ ꯏꯂꯣꯟ ꯃꯥꯁꯛꯅ ꯑꯣꯏꯔꯤ꯫ ꯆꯥꯏꯅꯥꯅ ꯄꯔꯃꯅꯦꯟꯠ ꯁ꯭ꯄꯦꯁ ꯁ꯭ꯇꯦꯁꯟ ꯊꯝꯈ꯭ꯔꯦ꯫ ꯃꯁꯤ ꯁ꯭ꯄꯦꯁ ꯇꯦꯛꯅꯣꯂꯣꯖꯤꯒꯤ ꯑꯆꯧꯕ ꯈꯣꯡꯊꯥꯡ ꯑꯃ ꯑꯣꯏꯔꯤ꯫ ꯑꯃꯗꯤ ꯃꯥꯂꯦꯝꯗ ꯄꯣꯄꯤꯒꯤ ꯃꯃꯜ ꯍꯦꯟꯒꯠꯂꯛꯄꯗꯒꯤ ꯑꯐꯒꯥꯅꯤꯁꯇꯥꯟꯗ ꯄꯣꯄꯤ ꯊꯥꯕꯒꯤ ꯆꯥꯡ ꯈꯪꯍꯦꯟ ꯍꯦꯟꯒꯠꯂꯛꯂꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫